ꯊꯥ ꯇꯔꯥ ꯐꯔꯛꯂꯕ ꯂꯥꯟꯁꯤꯅ ꯃꯌꯨꯝ ꯊꯥꯗꯣꯛꯇꯨꯅ ꯔꯤꯂꯤꯐ ꯀꯦꯝꯞꯇ ꯂꯩꯔꯤꯕ ꯃꯤꯑꯣꯏꯁꯤꯡ ꯃꯈꯣꯏꯒꯤ ꯑꯋꯥ ꯅꯨꯡꯉꯥꯏꯁꯤꯡꯒꯤ ꯃꯇꯥꯡꯗ ꯄꯥꯎꯗꯝꯂꯛꯂꯦ꯫ ꯔꯤꯂꯤꯐ ꯀꯦꯝꯞꯇ ꯂꯩꯔꯤꯕ ꯏꯟꯃꯦꯠ ꯑꯃꯅ ꯐꯣꯡꯗꯣꯔꯛꯄꯗ ꯅꯣꯡꯃꯒꯤ ꯆꯔꯥ ꯑꯃ ꯆꯥꯗꯨꯅ ꯂꯩꯕ ꯌꯥꯔꯛꯇꯕ, ꯑꯉꯥꯡꯁꯤꯡꯒꯤ ꯃꯍꯩ ꯃꯁꯤꯡ ꯇꯝꯍꯟꯅꯕ ꯍꯣꯠꯅꯕ ꯑꯃꯗꯤ ꯑꯇꯩ ꯑꯋꯥꯠ ꯑꯄꯥꯁꯤꯡ ꯑꯁꯤ ꯃꯦꯟꯈꯠꯅꯕ ꯍꯣꯠꯅꯕꯗ ꯄꯣꯠꯆꯩ ꯁꯥꯗꯨꯅ ꯑꯃꯗꯤ ꯃꯗꯨ ꯌꯣꯟꯗꯨꯅ ꯃꯦꯟꯈꯠꯅꯕ ꯀꯟꯅ ꯍꯣꯠꯅꯔꯦ꯫ ꯁꯥꯔꯤꯕ ꯄꯣꯠꯁꯤꯡ ꯑꯗꯨ ꯂꯝꯕꯤ ꯁꯣꯔꯣꯛꯇ ꯆꯠꯂꯤꯕ ꯒꯥꯔꯤꯁꯤꯡ ꯑꯁꯤ ꯈꯥꯝꯗꯨꯅ ꯌꯣꯟꯅꯕ ꯍꯣꯠꯅꯩ꯫ ꯑꯗꯨꯝ ꯑꯣꯏꯅꯃꯛ ꯃꯤꯌꯥꯝ ꯑꯁꯤ ꯈꯝ ꯊꯦꯡꯅ ꯋꯥꯅꯕ ꯑꯣꯏꯕꯅ ꯍꯥꯟꯅꯗꯤ ꯃꯇꯦꯡ ꯈꯔ ꯄꯥꯡꯕꯤꯗꯨꯅ ꯄꯣꯠꯁꯤꯡ ꯑꯁꯤ ꯂꯩꯔꯝꯕꯅꯤ, ꯑꯗꯨꯕꯨ ꯍꯧꯖꯤꯛꯇꯤ ꯃꯈꯣꯏꯁꯨ ꯒꯥꯔꯤ ꯈꯥꯝꯈꯤꯗ꯭ꯔꯦ꯫ ꯃꯁꯤꯗ ꯑꯩꯈꯣꯏꯅ ꯁꯥꯎꯔꯨꯕ ꯌꯥꯗꯦ꯫ ꯃꯗꯨꯒꯤ ꯃꯍꯨꯠꯇ ꯂꯩꯉꯥꯛꯅ ꯔꯤꯂꯤꯐ ꯀꯦꯝꯞꯇ ꯂꯩꯔꯤꯕ ꯏꯟꯃꯦꯠꯁꯤꯡꯒꯤ ꯄꯥꯡꯕ ꯌꯥꯕ ꯃꯇꯦꯡ ꯄꯥꯡꯒꯅꯤ ꯍꯥꯏꯕꯗꯨ ꯄꯥꯡꯕꯤꯔꯣ꯫ ꯂꯥꯟ ꯑꯁꯤ ꯑꯊꯨꯕ ꯃꯇꯝꯗ ꯂꯣꯏꯁꯤꯟꯕꯤꯔꯣ꯫ ꯃꯈꯣꯏ ꯃꯁꯥ ꯃꯁꯥꯒꯤ ꯃꯔꯝꯗꯝꯗꯁꯨ ꯁꯨ ꯅꯣꯝꯗꯨꯅ ꯍꯤꯡꯅꯕ ꯍꯣꯠꯅꯖꯔꯒꯦ ꯍꯥꯏꯅ ꯐꯣꯡꯗꯣꯛꯈꯤ꯫ फ्री ओइबा स्कूल खरा लेतबसु लेरी अखोई इसा होई तमिबा स्कूल फ्री ओइते एडमिशन फ्री ओइ अदुगा थागी फी फ्री ओइते खरा तारगा लौबिरगासु लौबदि लौरिबा अदुगुंबदु लेबनिना सरकारनादि वाहैददि अखोई चाबगिसु थकपगिसु लोइना फ्री ओइगरेबा अखोइसे अखोइगि निंगो थुंगदबा अमता लेहनदरेबा इरांसु लोइ नेमहनगरेबा अखोइगि निंगो थुंगदबसु अमता लेतरे मोइला निंगोसु लोइ थुंगनबिगरेबा ngahaira lupa lama hakane hai pabung birena ko adu matam tu da su akoi na khalle asli ka mana happy raga di akoi se life se kitang hingbagi mahawk lagadra haina adu su khallame adu ngai jare akoi na ko ngai re adu su kana phangidre adagi demu lising kumanga mo happy rani hai kumanga tu su akoi di hogi karor ga sana na re ba akoi di ai ta bani ne lupa buk de koi yam darkar oi re hogi ki isa sing lekta mi se kolom le de ya di pencil le de ya de adu mai na torokoni na sing na ra di akoi na taw se koi sa bi na de adu na akoi ki ahun se ke na danga mi dong na koi lang ra to ge hai ba gi na te isa sin ba ka ni adu na angang di future ki tung gi future ki